ꯉꯁꯤꯗꯤ ꯃꯌꯥꯝꯗ ꯃꯅꯤꯄꯨꯔ ꯁꯃꯥꯖꯀꯤ ꯌꯥꯏꯐꯅꯕ ꯍꯣꯠꯅꯕꯗ ꯃꯁꯥꯒꯤ ꯑꯣꯏꯖꯕ ꯊꯥꯗꯣꯛꯈ꯭ꯔꯕ ꯃꯤꯁꯛ ꯑꯃ ꯁꯛꯇꯥꯛꯆꯒꯦ꯫ ꯔꯥꯁꯤꯗ ꯑꯍꯃꯗ ꯃꯩꯅꯥꯝ, ꯃꯤꯌꯥꯝꯅ R.A. ꯃꯩꯅꯥꯝ ꯍꯥꯏꯅꯁꯨ ꯈꯪꯅꯕ ꯑꯣꯖꯥ ꯑꯁꯤꯒꯤ ꯇꯦꯟꯇꯛꯄ ꯚꯤꯗꯤꯑꯣꯅꯤ꯫ ꯑꯣꯖꯥꯒꯤ ꯑꯄꯣꯛꯄꯒꯤ ꯃꯤꯡ ꯃꯩꯅꯥꯝ ꯔꯥꯁꯤꯗ ꯑꯂꯤ ꯀꯧꯏ, ꯑꯗꯨꯒ ꯑꯄꯣꯛꯄꯤꯒꯤ ꯃꯤꯡꯅ ꯂꯩꯈꯤꯗ꯭ꯔꯕꯤ ꯅꯨꯔꯖꯍꯥꯟ ꯀꯧꯏ꯫ ꯃꯍꯥꯛ ꯗꯤꯁꯦꯝꯕꯔꯒꯤ ꯇꯥꯡ 21, 1970ꯗ ꯄꯣꯛꯏ꯫ ꯃꯍꯥꯛꯀꯤ ꯄꯣꯛꯅꯐꯝ ꯂꯝꯗꯝꯗꯤ ꯏꯝꯐꯥꯜ ꯏꯁꯀꯤ ꯃꯅꯨꯡ ꯆꯟꯅ ꯂꯩꯕ ꯇꯨꯂꯤꯍꯜ ꯃꯌꯥꯏ ꯂꯩꯀꯥꯏ, ꯋꯥꯔꯗ ꯅꯝꯕꯔ 4, ꯌꯥꯏꯔꯤꯄꯣꯛꯅꯤ꯫ ꯑꯣꯖꯥ R.A. ꯃꯩꯅꯥꯝꯒꯤ ꯏꯆꯤꯟ ꯏꯅꯥꯎ ꯇꯔꯨꯛꯀꯤ ꯃꯅꯨꯡꯗ ꯑꯣꯖꯥꯅ ꯑꯅꯤꯁꯨꯕꯅꯤ, ꯅꯨꯄꯤ ꯃꯉꯥꯅꯤ, ꯅꯨꯄꯥ ꯃꯍꯥꯛ ꯈꯛꯇꯅꯤ꯫ ꯃꯅꯤꯄꯨꯔ ꯌꯨꯅꯤꯚꯔꯁꯤꯇꯤꯒꯤ ꯃꯈꯥꯗ ꯂꯩꯕ ꯂꯤꯂꯣꯡ ꯍꯧꯔꯩꯕꯤ ꯀꯣꯂꯦꯖꯇ ꯄꯣꯂꯤꯇꯤꯀꯦꯜ ꯁꯥꯏꯟꯁ ꯑꯣꯅꯔꯁꯇ ꯒ꯭ꯔꯦꯖꯨꯑꯦꯁꯟ ꯂꯣꯏꯔꯕ ꯇꯨꯡꯗ ꯇꯨꯂꯤꯍꯜ ꯃꯌꯥꯏ ꯂꯩꯀꯥꯏ ꯋꯦꯜꯐꯤꯌꯔ ꯑꯦꯁꯣꯁꯤꯌꯦꯁꯟ 1990ꯒꯤ ꯐꯥꯎꯟꯗꯔ ꯃꯦꯝꯕꯔ ꯑꯣꯏꯈꯤ꯫ 1997ꯗ ꯇꯨꯂꯤꯍꯜ ꯃꯌꯥꯏ ꯂꯩꯀꯥꯏ ꯋꯥꯔꯗ ꯅꯝꯕꯔ 4ꯒꯤ ꯒ꯭ꯔꯥꯝ ꯄꯟꯆꯥꯌꯠ ꯃꯦꯝꯕꯔ ꯑꯣꯏꯈꯤ꯫ ꯃꯈꯥ ꯇꯥꯔꯛꯄꯗ 2001ꯗꯒꯤ 2007 ꯐꯥꯎꯕ ꯖꯣꯚꯤꯌꯦꯜ ꯏꯪꯂꯤꯁ ꯁ꯭ꯀꯨꯜ ꯇꯨꯂꯤꯍꯜꯗ ꯑꯦꯁꯤꯁꯇꯦꯟꯠ ꯇꯤꯆꯔ ꯑꯣꯏꯅ ꯂꯩꯔꯝꯃꯤ꯫ 2008ꯇꯒꯤ 2014ꯒꯤ ꯖꯨꯂꯥꯏ ꯐꯥꯎꯕ ꯑꯦꯂꯤꯠ ꯆꯥꯏꯜ ꯀꯦꯌꯔ ꯁꯦꯟꯇꯔ ꯇꯨꯂꯤꯍꯜꯗ ꯚꯥꯏꯁ ꯄ꯭ꯔꯤꯟꯁꯤꯄꯥꯜ ꯑꯣꯏꯅ ꯊꯧ ꯄꯨꯔꯝꯈꯤ꯫ ꯑꯃꯨꯛ 2014ꯗꯒꯤ 2023 ꯐꯥꯎꯕꯅ ꯑꯥꯏꯗꯥ ꯗꯤꯃꯥꯄꯨꯔꯒꯤ ꯃꯈꯥꯗ ꯂꯩꯕ ꯇꯤꯆꯔ ꯑꯣꯐ ꯀꯝꯃ꯭ꯌꯨꯅꯤꯇꯤ ꯏꯚꯤꯅꯤꯡ ꯁ꯭ꯀꯨꯜꯗ ꯂꯩꯔꯝꯃꯤ꯫ ꯃꯈꯥ ꯇꯥꯔꯛꯄ ꯑꯣꯏꯅ ꯇꯨꯂꯤꯍꯜ ꯑꯦꯖꯨꯀꯦꯇꯦꯗ ꯑꯦꯁꯣꯁꯤꯌꯦꯁꯟꯒꯤ ꯐꯤꯅꯥꯟꯁ ꯁꯦꯀ꯭ꯔꯦꯇꯔꯤ ꯑꯣꯏꯅ ꯄꯨꯔꯝꯈꯤ꯫ ꯏꯝꯐꯥꯜ ꯏꯁꯀꯤ Manipur Cradle for Disable Union, CRAFFUꯗ president ꯑꯣꯏꯈꯤ꯫ All Tulihal United Clubs Organisation ꯇꯨꯂꯤꯍꯜ ꯌꯥꯏꯔꯤꯄꯣꯛꯀꯤꯁꯨ founder member ꯑꯣꯏꯔꯝꯃꯤ꯫ ꯑꯜ ꯖꯃꯤꯌꯥꯇꯨꯜ ꯑꯔꯥꯕꯤꯌꯥ ꯃꯗꯤꯅꯥꯇꯨꯜ ꯎꯂꯨꯝ ꯇꯨꯂꯤꯍꯜ ꯌꯥꯏꯔꯤꯄꯣꯛꯀꯤ ꯀꯦꯁꯤꯌꯔ ꯑꯣꯏꯅ 2023ꯗꯒꯤ ꯊꯧ ꯄꯨꯔꯛꯂꯤ꯫ ꯇꯨꯂꯤꯍꯜ ꯃꯌꯥꯏ ꯂꯩꯀꯥꯏ ꯋꯦꯜꯐꯤꯌꯔ ꯑꯦꯁꯣꯁꯤꯌꯦꯁꯟ ꯌꯥꯏꯔꯤꯄꯣꯛꯀꯤ ꯄ꯭ꯔꯦꯁꯤꯗꯦꯟꯠ ꯑꯣꯏꯅ 2024 ꯁꯦꯞꯇꯦꯝꯕꯔꯗꯒꯤ ꯊꯧ ꯄꯨꯔꯛꯂꯤ꯫ ꯋꯥꯔꯤ ꯁꯩꯔꯦꯡ ꯏꯕ ꯑꯃꯗꯤ ꯄꯥꯕ ꯄꯥꯝꯖꯕ ꯃꯤꯑꯣꯏ ꯑꯣꯏꯅ ꯍꯧꯔꯛꯄꯅ ꯑꯏꯕꯁꯤꯡꯒꯤ ꯏꯄꯥꯛ ꯃꯅꯤꯄꯨꯔ ꯏꯝꯐꯥꯜꯗ ꯄ꯭ꯔꯣꯒ꯭ꯔꯥꯝ ꯃꯦꯅꯦꯖꯔ 2022ꯗꯒꯤ ꯑꯣꯏꯗꯨꯅ ꯍꯧꯖꯤꯛ ꯐꯥꯎꯕ ꯑꯣꯏꯔꯤ꯫ ꯑꯣꯖꯥ, ꯖꯅꯋꯥꯔꯤꯒꯤ ꯇꯥꯡ 8, 1994ꯗ ꯇꯨꯂꯤꯍꯜ ꯌꯥꯏꯔꯤꯄꯣꯛꯇꯒꯤ ꯅꯨꯔꯦꯗꯥꯒ ꯌꯨꯝꯕꯥꯜꯕꯒꯤ ꯄꯨꯟꯁꯤꯗ ꯈꯣꯡꯗꯥꯃꯤꯟꯅꯈꯤ꯫ ꯑꯗꯨꯕꯨ ꯂꯥꯏꯕꯛ ꯊꯤꯕꯗꯤ ꯑꯉꯥꯡ ꯃꯔꯤ ꯂꯩꯔꯕ ꯇꯨꯡꯗ ꯃꯤꯁꯇ꯭ꯔꯦꯁ ꯅꯨꯔꯦꯗꯥ ꯂꯩꯈꯤꯗꯦ꯫ ꯅꯨꯡꯉꯥꯏꯇꯕꯒꯤ ꯏꯔꯣꯜꯅꯨꯡꯗ ꯂꯨꯞꯂꯕꯁꯨ ꯄꯨꯟꯁꯤꯒꯤ ꯈꯣꯡꯆꯠꯇꯤ ꯂꯦꯞꯄ ꯌꯥꯗꯕꯅꯤꯅ ꯀ꯭ꯋꯥꯛꯇꯥ ꯕꯖꯥꯔꯗꯒꯤ ꯃꯤꯁꯇ꯭ꯔꯦꯁ ꯅꯨꯔꯨꯟꯅꯤꯁꯥꯒ ꯄꯨꯟꯁꯤ ꯈꯣꯡꯂꯣꯏ ꯁꯦꯝꯈꯤ꯫ ꯃꯈꯣꯏ ꯑꯅꯤꯒꯤ ꯑꯉꯥꯡ ꯑꯅꯤ ꯂꯩꯔꯦ꯫ ꯍꯧꯖꯤꯛ ꯍꯧꯖꯤꯛ ꯑꯣꯖꯥ ꯑꯥꯔ.ꯑꯦ. ꯃꯩꯅꯥꯝ ꯇꯨꯂꯤꯍꯜ ꯃꯌꯥꯏ ꯂꯩꯀꯥꯏ TMWA playground ꯃꯅꯥꯛꯇ ꯂꯩꯕ ꯌꯨꯝꯗ ꯃꯍꯥꯛꯀꯤ ꯐꯦꯃꯤꯂꯤꯒ ꯂꯣꯏꯅꯅ ꯇꯪꯗꯨ ꯂꯩꯇꯥꯅ ꯂꯩꯕꯒ ꯂꯣꯏꯅꯅ ꯂꯩꯕꯥꯛꯀꯤ ꯌꯥꯏꯐꯅꯕꯒꯤꯗꯃꯛ ꯂꯦꯞꯇꯅ ꯈꯣꯡ ꯊꯥꯡꯖꯤꯜꯂꯤ꯫